ꯑꯍꯥꯟꯕꯃꯛꯇꯗ ꯃꯅꯤꯄꯨꯔ ꯁ꯭ꯇꯣꯔꯤ ꯚꯥꯏꯕꯁꯀꯤ ꯃꯥꯏꯀꯩꯗꯒꯤ ꯅꯨꯡꯁꯤꯔꯕ ꯚ꯭ꯌꯨꯌꯔꯁ ꯑꯃꯗꯤ ꯁꯕꯁꯀ꯭ꯔꯥꯏꯕꯔꯁꯤꯡꯕꯨ ꯈꯨꯔꯨꯝꯖꯔꯤ꯫ ꯍꯧꯖꯤꯛ ꯆꯦꯅꯦꯜ ꯑꯁꯤꯗ ꯁꯟꯗꯣꯛꯆꯔꯤꯕ ꯎꯃꯪꯗꯨꯒꯤ ꯁꯦꯅꯥꯄꯇꯤ ꯍꯥꯏꯔꯤꯕ ꯋꯥꯔꯤ ꯑꯁꯤ ꯌꯣꯡꯉꯨꯕꯤꯒꯤ ꯅꯨꯄꯥ ꯍꯥꯏꯗꯨꯅ ꯃꯤꯡꯊꯣꯟꯕ ꯂꯥꯏꯔꯤꯛ ꯑꯗꯨꯗꯒꯤ ꯆꯦꯅꯦꯜ ꯑꯁꯤꯅ ꯑꯃꯨꯛ ꯃꯤꯌꯥꯝꯗ ꯏꯄꯤꯁꯣꯗ ꯅꯥꯏꯅ ꯁꯟꯗꯣꯛꯆꯕꯅꯤ꯫ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇꯒꯤ ꯅꯨꯡꯉꯥꯏꯔꯕ ꯐꯨꯡꯒꯥ ꯋꯥꯔꯤꯁꯤꯡ ꯁꯟꯗꯣꯛꯅꯕꯒꯤ ꯑꯌꯥꯕ ꯑꯗꯨꯁꯨ ꯄꯥꯕꯨꯡꯅ ꯄꯤꯕꯤꯔꯛꯂꯦ꯫ ꯃꯁꯤꯒꯤꯗꯃꯛꯇ ꯄꯥꯕꯨꯡꯕꯨꯁꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯃꯊꯪꯒꯤ ꯅꯨꯃꯤꯠꯇ ꯏꯅꯤꯡꯊꯧ ꯃꯅꯤꯡ ꯄꯥꯡꯅ ꯃꯅꯥꯏ ꯃꯁꯦꯟ ꯀꯌꯥꯒ ꯂꯦꯡꯊꯣꯛꯈ꯭ꯔꯦ꯫ ꯁꯦꯅꯥꯄꯇꯤ ꯀꯣꯅꯨꯡꯗ ꯂꯦꯡꯗꯅ ꯂꯩꯍꯧꯏ꯫ ꯅꯤꯡꯊꯧꯅ ꯊꯣꯡꯂꯦꯡꯕꯗ ꯃꯍꯥꯔꯥꯅꯤ ꯔꯥꯖꯀꯨꯃꯥꯔꯤꯁꯨ ꯌꯥꯎꯏ꯫ ꯅꯤꯡꯊꯧꯅ ꯃꯍꯥꯔꯥꯅꯤꯒ ꯃꯆꯥꯅꯨꯄꯤꯒ ꯂꯦꯡꯊꯣꯔꯛꯄꯁꯤ ꯍꯥꯟꯅꯒꯤ ꯁꯦꯅꯥꯄꯇꯤ ꯑꯉꯥꯎꯕꯅ ꯄꯥꯎ ꯐꯪꯂꯝꯃꯤ꯫ ꯑꯉꯥꯎꯕ ꯁꯦꯅꯥꯄꯇꯤ ꯃꯍꯥꯛꯀꯤ ꯂꯨꯈꯨꯝꯗꯒꯤ ꯇꯥꯖꯤꯟꯅ ꯇꯨꯝꯕꯗꯨ ꯄꯥꯏꯗꯨꯅ ꯅꯥꯔꯛ ꯁꯤꯡꯂꯛꯇ ꯅꯤꯡꯊꯧ ꯂꯥꯛꯄ ꯉꯥꯏꯗꯨꯅ ꯂꯩꯈ꯭ꯔꯦ꯫ ꯍꯥꯟꯅꯒꯤ ꯁꯦꯅꯥꯄꯇꯤꯅ ꯄꯥꯛꯊꯗꯨꯅ ꯇꯥ ꯑꯃ ꯄꯥꯏꯔꯒ ꯅꯥꯔꯛ ꯃꯨꯡꯁꯣꯡ ꯐꯥꯎꯗꯨꯅ ꯆꯠꯈꯤꯕ ꯑꯗꯨ ꯁꯤꯡ ꯆꯟꯕ ꯑꯍꯜ ꯑꯃꯅ ꯎꯍꯧꯔꯝꯃꯤ꯫ ꯀꯔꯤꯅꯣ ꯍꯥꯟꯅꯒꯤ ꯁꯦꯅꯥꯄꯇꯤ ꯑꯁꯤ ꯇꯥ ꯄꯥꯏꯗꯨꯅ ꯍꯨꯔꯥꯟꯗꯨꯅ ꯂꯣꯠꯅ ꯃꯤ ꯎꯗꯕ ꯊꯤꯗꯨꯅ ꯀꯣꯏꯔꯞ ꯌꯦꯡꯗꯨꯅ ꯄꯥꯛꯊꯗꯨꯅ ꯆꯠꯂꯤꯕ ꯑꯁꯤ ꯍꯥꯏꯗꯨꯅ ꯆꯤꯡꯅꯩ꯫ ꯃꯁꯤ ꯂꯩꯕꯥꯛꯀꯤ ꯅꯤꯡꯊꯧ ꯃꯅꯥꯏ ꯃꯁꯦꯟꯁꯤꯡꯒ ꯈꯣꯡꯂꯦꯡꯒꯅꯤ ꯍꯥꯏꯕ ꯑꯗꯨ ꯅꯤꯡꯁꯤꯡꯂꯛꯂꯝꯃꯤ꯫ ꯃꯇꯨꯡ ꯏꯟꯅꯗꯨꯅ ꯂꯥꯞꯇꯛꯅ ꯂꯨꯝꯗꯨꯅ ꯌꯦꯡꯂꯝꯃꯤ꯫ ꯉꯥꯏꯍꯥꯛ ꯂꯩꯔꯒ ꯈꯣꯡꯃꯤ ꯂꯥꯟꯃꯤ ꯁꯒꯣꯜ ꯁꯥꯃꯨ ꯇꯣꯡꯗꯨꯅ ꯕꯖꯥꯏ ꯕꯦꯡꯒꯨꯜ ꯈꯣꯡꯗꯨꯅ ꯄꯨꯡꯅꯤꯟ ꯅꯤꯟꯗꯨꯅ ꯂꯥꯛꯄꯒꯤ ꯃꯈꯣꯟ ꯇꯥꯔꯛꯂꯝꯃꯤ꯫ ꯂꯝꯕꯤ ꯃꯅꯥꯛ ꯅꯛꯅ ꯁꯥꯕꯥꯟ ꯁꯦꯝꯗꯨꯅ ꯄꯥꯛꯊꯗꯨꯅ ꯁꯦꯝ ꯁꯥꯗꯨꯅ ꯂꯩꯕ ꯑꯗꯨ ꯎꯔꯛꯂꯝꯃꯤ꯫ ꯇꯨꯃꯤꯟꯅ ꯅꯥꯀꯟ ꯑꯃꯗ ꯆꯦꯜꯂꯛꯇꯨꯅ ꯄꯥꯎ ꯄꯤꯅꯕ ꯆꯦꯜꯂꯛꯂꯦ꯫ ꯁꯣꯝꯗ ꯑꯉꯥꯎꯕ ꯁꯦꯅꯥꯄꯇꯤ ꯅꯤꯡꯊꯧꯁꯤꯗ ꯍꯥꯠꯂꯒ ꯂꯣꯏꯔꯦ ꯈꯜꯂꯒ ꯂꯩꯔꯝꯃꯤ꯫ ꯉꯁꯤꯗꯤ ꯅꯤꯡꯊꯧ ꯃꯊ꯭ꯋꯥꯏ ꯂꯧꯕ ꯇꯥꯔꯦ꯫ ꯅꯤꯡꯊꯧ ꯃꯥꯕꯨ ꯍꯥꯠꯂꯒ ꯅꯤꯡꯊꯧ ꯈꯨꯕꯝ ꯐꯪꯂꯅꯤ ꯈꯟꯖꯔꯝꯃꯤ꯫ ꯅꯤꯡꯊꯧ ꯑꯃꯁꯨꯡ ꯃꯅꯥꯏ ꯃꯁꯦꯟꯁꯤꯡ ꯌꯥꯝꯅ ꯅꯛꯁꯤꯜꯂꯛꯂꯦ꯫ ꯁꯦꯅꯥꯄꯇꯤ ꯑꯉꯥꯎꯕꯅ ꯂꯨꯝꯗꯨꯅ ꯂꯩꯕ ꯃꯐꯝ ꯑꯗꯨ ꯌꯧꯁꯤꯜꯂꯛꯂꯦꯗꯣ ꯃꯉꯛ ꯊꯤꯡꯒꯠꯇꯨꯅ ꯇꯥꯗꯨ ꯆꯦꯠꯅ ꯄꯥꯏꯗꯨꯅ ꯂꯪꯅꯕꯒꯤ ꯊꯧꯔꯥꯡ ꯇꯧꯈ꯭ꯔꯦ꯫ ꯁꯤꯡ ꯆꯟꯕ ꯅꯨꯄꯥꯗꯨꯅ ꯈꯣꯡꯃꯤ ꯂꯥꯟꯃꯤꯒꯤ ꯃꯃꯥꯡꯗ ꯄꯔꯞ ꯆꯦꯟꯁꯤꯜꯂꯛꯇꯨꯅ ꯃꯈꯨꯠ ꯑꯅꯤꯗꯨ ꯇꯤꯡꯊꯣꯛꯂꯛꯇꯨꯅ ꯈꯥꯝꯖꯩ꯫ ꯃꯌꯥꯝ ꯑꯗꯨ ꯄꯨꯡꯉꯛ ꯉꯛꯅꯔꯝꯃꯤ꯫ ꯀꯔꯤꯒꯤꯅꯣ ꯅꯨꯄꯥ, ꯅꯪꯕꯨ ꯉꯥꯎꯔꯕ꯭ꯔꯥ? ꯂꯩꯕꯥꯛꯀꯤ ꯑꯉꯝ ꯑꯊꯧꯕꯅꯤ ꯆꯠꯂꯤꯕꯁꯦ, ꯄ꯭ꯔꯖꯥꯒꯤ ꯑꯐꯕ ꯁꯦꯝꯒꯠ ꯁꯥꯒꯠꯅꯕꯅꯤ꯫ ꯑꯁꯨꯝꯅ ꯏꯍꯪ ꯄꯥꯎꯍꯧꯅꯗꯨꯅ ꯆꯞ ꯂꯦꯞꯇꯨꯅ ꯂꯩꯅꯈ꯭ꯔꯦ꯫ ꯀꯔꯤꯅꯣ ꯂꯥꯛꯏꯕ ꯃꯤ ꯄꯨꯝꯕ ꯆꯞ ꯂꯦꯞꯈ꯭ꯔꯤꯕꯁꯦ ꯍꯥꯏꯗꯨꯅ ꯍꯥꯟꯅꯒꯤ ꯁꯦꯅꯥꯄꯇꯤ ꯂꯣꯠꯅ ꯌꯦꯡꯂꯛꯏ꯫ ꯅꯨꯄꯥ ꯑꯃꯅ ꯑꯁꯣꯡꯕ ꯃꯥꯏꯀꯩꯗ ꯈꯨꯠ ꯊꯤꯟꯗꯨꯅ ꯀꯔꯤꯅꯣ ꯍꯥꯏꯅꯔꯤꯕꯗꯨ ꯎꯔꯛꯂꯝꯃꯤ꯫ ꯅꯤꯡꯊꯧꯅ ꯃꯅꯥꯏꯁꯤꯡ ꯑꯗꯨꯅ ꯈꯨꯠ ꯊꯤꯟꯗꯨꯅ ꯀꯔꯤꯅꯣꯃ ꯍꯥꯏꯕꯒꯨꯝ ꯇꯧꯔꯤꯕ ꯑꯗꯨ ꯎꯔꯛꯂꯝꯃꯤ꯫ ꯈꯪꯍꯧꯗꯅ ꯃꯅꯥꯏ ꯈꯨꯠꯁꯨ ꯊꯥꯛꯂꯦꯟ ꯄꯥꯏꯗꯨꯅ ꯃꯥꯒꯤ ꯃꯥꯏꯀꯩꯗ ꯍꯧꯗꯨꯅ ꯆꯦꯟꯁꯤꯟꯅꯔꯛꯏ꯫ ꯑꯉꯥꯎꯕ ꯁꯦꯅꯥꯄꯇꯤ ꯄꯥꯛꯊꯗꯨꯅ ꯑꯔꯩꯕ ꯄꯥꯡꯒꯜ ꯄꯨꯊꯣꯛꯇꯨꯅ ꯆꯦꯟꯈ꯭ꯔꯦ, ꯅꯥꯟꯊꯣꯛꯈ꯭ꯔꯦ꯫ ꯂꯥꯟꯃꯤ ꯃꯌꯥꯝ ꯆꯪꯗꯨꯅ ꯑꯁꯣꯡꯕ ꯑꯗꯨ ꯍꯥꯏꯗꯠꯄꯒ ꯌꯥꯟꯊꯠꯄꯒ ꯀꯣꯏꯊꯤ ꯊꯤꯔꯛꯂꯦ, ꯐꯪꯗ꯭ꯔꯦ꯫ ꯉꯥꯎꯖꯔꯕꯁꯨ ꯁꯦꯅꯥꯄꯇꯤ ꯃꯊ꯭ꯋꯥꯏ ꯍꯤꯡꯅꯕ ꯃꯌꯨꯝ ꯇꯥꯅ ꯆꯦꯟꯈ꯭ꯔꯦꯗꯣ ꯅꯤꯡꯊꯧ ꯑꯉꯝ ꯑꯊꯧꯅ ꯈꯟꯅꯩ꯫ ꯀꯅꯥꯅꯣ ꯅꯨꯄꯥ ꯑꯗꯨꯕꯨ? ꯀꯔꯤꯅꯣ ꯃꯥꯅ ꯅꯤꯡꯊꯧ ꯑꯩꯉꯣꯟꯗ ꯁꯤꯡꯅꯔꯤꯕ? ꯃꯈꯥ ꯇꯥꯅ ꯅꯤꯡꯊꯧ ꯈꯣꯡꯂꯦꯡꯗꯅ ꯀꯣꯅꯨꯡꯂꯣꯝꯗ ꯍꯜꯂꯛꯂꯦꯗꯣ ꯀꯣꯅꯨꯡ ꯌꯧꯔꯦ꯫ ꯇꯣꯅꯥꯟꯕ ꯏꯉꯛꯉꯛꯏ꯫ ꯅꯤꯡꯊꯧ ꯏꯀꯨꯏ ꯀꯨꯏꯗꯅ ꯁꯅꯥ ꯀꯣꯅꯨꯡꯂꯣꯝꯗ ꯍꯟꯖꯤꯜꯂꯛꯄ ꯑꯗꯨꯗ ꯃꯌꯥꯝꯅ ꯇꯝꯕꯗꯒꯤ ꯁꯦꯅꯥꯄꯇꯤꯁꯨ ꯈꯪꯂꯦ꯫ ꯁꯦꯅꯥꯄꯇꯤꯅ ꯈꯜꯂꯤ ꯅꯨꯄꯥ ꯑꯗꯨ ꯁꯣꯏꯗꯅ ꯍꯥꯟꯅꯒꯤ ꯁꯦꯅꯥꯄꯇꯤꯗꯨ ꯑꯣꯏꯒꯅꯤ ꯍꯥꯏꯕ꯫ ꯊꯨꯅ ꯌꯥꯡꯅ ꯁꯦꯅꯥꯄꯇꯤꯒꯤ ꯃꯌꯨꯝꯗ ꯁꯒꯣꯜ ꯇꯣꯡꯗꯨꯅ ꯆꯠꯂꯤ꯫ ꯍꯥꯟꯅꯒꯤ ꯁꯦꯅꯥꯄꯇꯤꯗꯨ ꯂꯩꯔꯝꯗꯦ꯫ ꯂꯩꯀꯥꯏꯒꯤ ꯃꯤꯅ ꯍꯥꯏ ꯃꯥꯗꯤ ꯃꯌꯨꯝꯗ ꯂꯩꯇꯕ ꯀꯨꯏꯔꯦ, ꯃꯀꯣꯏ ꯃꯔꯥꯡ ꯃꯁꯝ ꯀꯛꯇꯕ ꯀꯨꯏꯔꯕꯅꯤ, ꯊꯥꯡ ꯇꯥ ꯄꯥꯏꯔꯒ ꯑꯁꯣꯡꯕ ꯎꯔꯛ ꯋꯥꯔꯛꯇ ꯄꯪꯂꯩꯗ ꯂꯩꯔꯕꯅꯤ꯫ ꯍꯧꯖꯤꯛ ꯃꯤ ꯀꯅꯥꯁꯨ ꯃꯇꯣꯝꯇ ꯆꯠꯊꯣꯛꯄ ꯀꯤꯅꯔꯦ꯫ ꯃꯍꯥꯛꯀꯤ ꯅꯨꯄꯤꯁꯨ ꯃꯄꯥꯝꯗ ꯍꯟꯈ꯭ꯔꯦ꯫ ꯃꯥꯒꯤ ꯌꯨꯝꯁꯤꯁꯨ ꯍꯨꯏ ꯌꯦꯟ ꯁꯥ ꯁꯟꯒꯤ ꯃꯀꯣꯟ ꯑꯣꯏꯔꯕꯅꯤ꯫ ꯁꯦꯅꯥꯄꯇꯤ ꯀꯣꯅꯨꯡꯗ ꯑꯃꯨꯛ ꯍꯜꯂꯛꯂꯦ꯫ ꯑꯉꯥꯎꯕ ꯑꯁꯤ ꯐꯥꯖꯤꯟꯗꯨꯅ ꯊꯝꯍꯧꯗ꯭ꯔꯕꯗꯤ ꯑꯁꯤ ꯑꯅꯥ ꯁꯣꯏꯗꯅ ꯅꯪꯕ ꯌꯥꯎꯔꯒꯅꯤ꯫ ꯃꯥꯕꯨ ꯀꯣꯏꯊꯤ ꯊꯤꯗꯨꯅ ꯐꯥꯕꯅ ꯑꯆꯨꯝꯕ ꯑꯣꯏꯒꯅꯤ ꯈꯟꯖꯔꯝꯃꯤ꯫
ꯁꯦꯅꯥꯄꯇꯤꯒꯤ ꯌꯥꯊꯪ ꯃꯇꯨꯡꯏꯟꯅ ꯃꯅꯥꯏ ꯀꯌꯥꯅ ꯑꯁꯣꯡ ꯑꯁꯣꯡꯕ ꯅꯥꯔꯛ ꯃꯨꯛꯁꯣꯡ ꯆꯪꯗꯨꯅ ꯑꯉꯥꯎꯕ ꯁꯦꯅꯥꯄꯇꯤ ꯑꯗꯨꯕꯨ ꯊꯤꯕꯒꯤ ꯊꯕꯛ ꯆꯠꯊꯕ ꯍꯧꯔꯛꯂꯦ. ꯂꯩꯕꯥꯛ ꯁꯤꯟ ꯊꯨꯡꯅ ꯊꯤꯕ ꯌꯥꯕ ꯊꯤꯔꯦ, ꯐꯪꯕ ꯂꯩꯇꯦ. ꯑꯉꯥꯎꯕ ꯁꯦꯅꯥꯄꯇꯤꯁꯨ ꯃꯥꯕꯨ ꯅꯤꯡꯊꯧꯒꯤ ꯃꯤꯁꯤꯡꯅ ꯀꯣꯏꯊꯤ ꯊꯤꯔꯦ ꯍꯥꯏꯕ ꯈꯪꯗꯨꯅ ꯊꯩꯗꯨꯅ ꯅꯨꯃꯤꯗꯥꯡ ꯀꯣꯏꯂꯣꯠ ꯂꯣꯠꯇꯨꯅ ꯂꯩꯔꯝꯃꯤ. ꯑꯁꯨꯝ ꯂꯥꯛꯄꯗ ꯌꯣꯡꯒꯤ ꯎꯃꯪ ꯃꯅꯨꯡꯗ ꯆꯪꯗꯨꯅ ꯂꯣꯠꯇꯨꯅ ꯂꯩꯔꯦ. ꯃꯍꯥꯛ ꯎꯃꯪ ꯑꯗꯨꯗ ꯂꯣꯠꯇꯨꯅ ꯂꯩꯔꯝꯒꯅꯤ ꯍꯥꯏꯕ ꯁꯦꯅꯥꯄꯇꯤ ꯁꯨꯈꯟ ꯈꯜꯂꯨꯗꯦ. ꯂꯩꯕꯥꯛ ꯁꯤꯟꯕ ꯊꯨꯡꯅ ꯃꯅꯥꯏ ꯁꯒꯣꯜ ꯇꯣꯡꯕ 10 ꯀꯨꯟꯅ ꯃꯥꯏꯀꯩ ꯆꯠꯇꯨꯅ ꯌꯥꯊꯪ ꯑꯣꯏꯅ ꯂꯥꯎꯈ꯭ꯔꯦ. ꯍꯨꯏ ꯑꯉꯥꯎꯕꯒꯨꯝ ꯁꯥꯊꯤꯔꯕ ꯃꯀꯣꯏ ꯆꯣꯝꯕ ꯑꯉꯥꯎꯕ ꯃꯈꯨꯠꯇ ꯊꯥꯡ ꯇꯥ ꯄꯥꯏꯕ ꯑꯃ ꯃꯐꯝ ꯀꯗꯥꯏꯗ ꯂꯩ ꯈꯪꯗꯅ ꯂꯣꯠꯇꯨꯅ ꯂꯩꯔꯕꯅꯤ. ꯃꯌꯥꯝꯅ ꯃꯥꯕꯨ ꯐꯥꯅꯕ ꯍꯣꯠꯅꯕꯤꯌꯨ, ꯆꯠꯊꯣꯛꯄꯗ ꯆꯦꯛꯁꯤꯜꯂꯨ ꯍꯥꯏꯅ ꯄꯥꯎ ꯆꯦꯟꯈ꯭ꯔꯦ. ꯂꯩꯕꯥꯛ ꯃꯤꯌꯥꯝ ꯄꯨꯝꯕ ꯃꯤ ꯄꯥꯏꯅꯈ꯭ꯔꯦ. ꯑꯉꯥꯡ ꯅꯨꯄꯤ ꯅꯨꯄꯥ ꯌꯥꯆꯪꯕꯗ ꯃꯌꯨꯝꯗ ꯊꯣꯡ ꯂꯣꯟꯗꯨꯅ ꯂꯩꯈ꯭ꯔꯦꯗꯣ. ꯁꯦꯅꯥꯄꯇꯤ ꯋꯥꯈꯜ ꯈꯜꯂꯒ ꯀꯔꯤ ꯇꯧꯁꯤꯒꯦ ꯍꯥꯏꯗꯨꯅ ꯕꯨꯙꯤ ꯇꯧꯈ꯭ꯔꯦ. ꯑꯉꯥꯎꯕ ꯃꯥꯒꯤꯗꯃꯛ ꯃꯇꯝ ꯆꯪꯅ ꯏꯅꯥꯏ ꯏꯁꯟ ꯀꯌꯥ ꯊꯕꯛ ꯑꯣꯏꯅ ꯃꯥꯕꯨ ꯊꯤꯔꯦ, ꯐꯪꯗꯦ. ꯃꯍꯥꯛ ꯂꯩꯔꯤꯕꯅꯦ. ꯑꯩꯅ ꯈꯟꯕꯗ ꯌꯣꯡꯒꯤ ꯎꯃꯪꯗ ꯂꯩꯔꯝꯕꯁꯨ ꯌꯥꯏ ꯍꯥꯏꯅ ꯈꯜꯂꯦ. ꯃꯍꯥꯛꯅ ꯌꯣꯡꯁꯤꯡꯕꯨꯁꯨ ꯍꯥꯠꯄ ꯄꯥꯝꯕꯒꯤ ꯋꯥꯈꯜ ꯂꯩꯔꯝꯒꯅꯤ ꯈꯜꯂꯦ. ꯃꯍꯥꯛꯅ ꯉꯥꯎꯕ ꯍꯧꯈꯤꯕꯁꯨ ꯎꯃꯪꯗꯒꯤꯅꯤ. ꯎꯃꯪꯗ ꯆꯠꯂꯒ ꯌꯦꯡꯊꯣꯛꯄꯁꯨ ꯐꯒꯅꯤ. ꯀꯔꯤꯒꯨꯝꯕ ꯃꯥꯅ ꯌꯣꯡꯒꯤ ꯎꯃꯪ ꯑꯗꯨꯗ ꯆꯠꯂꯝꯂꯕꯗꯤ ꯃꯥꯅ ꯄꯥꯏꯔꯤꯕ ꯊꯥꯡ ꯇꯥꯗꯨꯅ ꯌꯣꯡꯁꯤꯡ ꯑꯗꯨ ꯊꯋꯥꯏ ꯁꯣꯏꯗꯅ ꯂꯧꯕꯤꯒꯅꯤ. ꯃꯗꯨꯁꯨ ꯑꯣꯏꯊꯣꯛꯄ ꯌꯥꯕ ꯋꯥꯐꯝꯅꯤ. ꯍꯌꯦꯡꯃꯛ ꯑꯩ ꯎꯃꯪꯗ ꯆꯠꯀꯅꯤ. ꯁꯦꯅꯥꯄꯇꯤ ꯏꯇꯣꯝꯇ ꯂꯦꯡꯕ ꯌꯥꯔꯣꯏ. ꯈꯣꯡꯃꯤ ꯂꯥꯟꯃꯤ ꯄꯨꯔꯒ ꯂꯦꯡꯕꯤꯌꯨ. ꯃꯍꯥꯛ ꯃꯇꯣꯝꯇ ꯑꯣꯏꯔꯕꯁꯨ ꯑꯉꯥꯎꯕꯅꯤ. ꯑꯉꯥꯎꯕꯗꯤ ꯂꯝꯕꯥ ꯄꯥꯕꯗ खरा वाना थोकनी सोइबा हाइबसे तंबा ngamba nate अदुदे आइसु मतिक चाव खोलाई पुरगा चटकनी इना इसेन खोंगमी लामी पुद्रबसुए असोमदना उमंगदा योंग मयामना कोइलेंग लेंबा चोंग फन तौबदु उबदा अंगावबा अदु ngaawba helaki angawgi mhun lawai luton yaure papi gi yongsing sin aibu lekha tahanbani nakhoi da tumna halaga loire hairang turang tawduna yong mayam du tan khai ba hori makoi chomu nupa gi thangsang thang langtrik langbudu ubada yong makai wangla uthakta chongkhatnaduna mangonda mamit kuptaba makai yengduna lainakre pumchikchi yong punamak tumin uthakta usada chek mok laudana kibana thak nikpa makai leinakre koilai leiduna nongthak tiengkatuna law khongduna yongna khoi kumtharo thangna makak kaktuna hatki angawa senapatina ahing nungthi lawwa du taraduna muni adu ashramda lainingba pothaba yadre muni sawbana kham thiengli kanano umang asida law khongliba yong mayamgi makhonsu amata takidre nongalaga yenglage haiduna muni du yamna wana khangjarami charam chadanaraba angawba uprangna uplaga chatle uprangna uppaga asum chatpaduna muni gi asamgi maning thangba sarukta waraduna sangdrong sangna tumthakre nongale uchi kaya khongba horakle adubu yongsing amata udagi kumtharakte muni aduna yahawbaga umang manungda koyeng yong amata su laiba ude ngarang yamna law khongliba aduna kadaida chatkraba muni na somda koithi angawu nupa aduna mikap thorakpada khangni fajaraba yum ama leire haiba yamna wan hawgatuna mamanglomda laktuna ashram manungda sangre muni gi phamungda long ni hipthare nakanda thangsang adu thammi hipna muni gi phamungda ising chachille mangshille sada thaktabagi wabane umangda kochen chendana law khongbane pradak tare muni yengba yaba yengle uthakta yong makhai tumin leiba du urai yong sing asi sukiduna uthakta tongduna leira boy dhyan tawduna yenglage
नुपा दु कदाइदा लेबगे हाइना खोंग्राई तादना मिट उसिंदना लाव खोंगलम नुपा दु येंग हौरे फुक हौगले आइगी आश्रम मनुंग लेरेना प्रप प्रप लाक्तुना आश्रम मनुंग चंगले नमथीरब मनम नमए थोंजिन हेक कांसिलकपदा उरेदो महाकी फमुंगदा मकोई सोमलब नुपा अमा हिप्तुना लेरंबा अदु मुनि सावबना लुतोन काखरे खुदक्ता मुनिना साप तौरे हे पापीगी मचा खुदक्ता नंग योंग ओलो खुदक्ता अंगावबा सेनापति योंग अमा ओइख्रे योंग ओलबा अंगावबा अदुना मुनि तमना पाइसिले मुनिगी ममाइदा योंगी खुजिना सांगना सांगना खोतलमी मुनि थवाई हिंगनबा चेनबा हौरेदा अंगावबा मीनी खंगदबना योंग ओलो हाइना साप तौरबदगी अंगावबा योंगना होचिंदना खोटख्रे अंगावबा योंगना फन फन चोंगदना मुनि अदु इहिंगना हिंचारे मुनि चेनबा ngamdre उपराक उपतना तुखिरमे खुजिना खोटपा कानररोय मागी थांगदु लौनबा खुलै थुना चेले थांगसांग पाइदुना चेनसिलक्तुना मुनि दुबु ngaksamda yanthale खुदक्ता मुनि सिरे अंगावबा योंग अदु उथक्ता कादुना हाई हेक्तुना पेना सारम उथक्तगी योंगसिंग उ अमदगी उ अमदा चोंग चोंगदुना चेनारे हौजिक्ति योंग ओलबनिना योंग मयामना उथक्ता इराई लाइना काबगुम अंगावबा योंग अदुसु कारे योंग मयाम मकोई सोंबा योंग अदुदा ममित कुप्तना येंगदुना कदोमदा चेलक्पा अखोइना कदोमदा चेनबा हाइना साजेन सेमख्रे मपुक थन्ना सारगा आश्रम मनुंगदा तुमनबा चंगलै योंग ओइजरबसु मीगी वखल लेबनिना फबुंगदा नुंगाइन हिपलगे खंजरमी असिंगबा मीगुम योंगनी ngasai mana mathi mayung toksinba mompak phidak adu singthoktuna mapanda thamle aduga isi sina tumduna leikre yong mayam adu muni gi ashram manungda yong adu chakhiba urabasu kumthaduna mahoksagum makhada uri warida chongphan ma tongnadre uthakta saba thakpa tumba mathwai hingnaba tongnari aduk nungairaba umangi punsi yong singna thadoktuna atopa umang thininglagli अदुबु उथक्तगी कुमथाबसु कीबा थांग पाइबा मकोई सोम नुपादसु कीबा नहान मखै उदबा योंगजाव मकोई सोमबा अदुबसु कीबा योंग ओइरबसु मखुत्त थंगसांग पाइबा अदुदा अंगकपा मोइना येंगनारि हौजिक्ति योंगजाव अदु आश्रम मनुंगदगी थोरक्त्रबसु कीबना मसासिंग अदु मिहुन चेंगा चेंगुमनारि नोंगानबगा सेनापति उमंग चटनबा सेम सारे मजाइबे मजबनिका सेनापति मतोमदा चखिबा तारे खंदुना सेनापति की कादा खोंगलै थुना लाए नतोमता चटपा यारोय आइना हाइजबसि याबियो नंगना चक्कदौरिबदो अंगावबा थीबने मजाइबे मा करी सुनुसा थीरनो महक उमंगदा लेरमदबसु याय सुमना आई येंगलुगे हाइबतनी अदोइरबसु सेनापति इतोमता चटपा यारोय हाइरिबसने महौसा आई इतोमता चलेबा अदुनी आई खुलाई मतिक चाना यावरी अदु ओइरबदि आइसु चटकने मजाइबे मा आई वारौबिगनो उमंगना चटपा असि नोमगे खोंचट नते अहिंग अमदि सोइदना पनगनी करिसु काइदे नहान मखै चटलिबदुने लैमना मी ओनद्रिङैददि उमंगदा कयारक चटख्रे योंगदगी मी ओनबा होनबदा आइबुसु सरुक याहनखिबने ngасidi aiga loinana umangda chatpada khari akaiba leibage मजाइबे मा फरे चटनबा थौरांग तौबिरो जबनी कान ngamduna सेनापति ग लोइनना सगोल अममम तोंगदुना उमंग माइकै पांगलकले सेनापति ग मजाइबे मगना सगोल तोंगदुना चटमिनखिबा अदु निंगथौ अमसुंग महारानीना खंग करिसु अयत पिरुदे सेनापति की दरकार लेबगी चटपनी खल उमंग यौरे तोनान बजबनिका उमंग मनुंग चंगलक्तुना कोयेंग येंग योंग मत लेबा उदे करिनो योंग मयामदु कदाइरे चटख्रिबनो उथक्ता येंखले योंग मयामदु तुमिन तुमिन उथक्ता उसादा नप नपतुना लेबा अदु उरक्लामे योंग सिंगसी कैदोबा याव जानो नासोन अमत तहंदना उथक्ता लोलिबासी
मजाइबे मसु वखल थोकते उमंगी काचिन कोया मिकुप न हमसिंगना कोई थी थिफम खंगद्रे ममैदा मुनि आश्रम द लेंसिलगा मुनि देबबु अमुक्तम खोरुमनुसि हाइदुना आश्रम द संगलले हेक यंगसिनखिबदा मखोय अनिना उरे योंग अमन मुनि फबुंगदा इसी दुना तुम्बादु मनम महानम थीबनसु लोइरम पुंगम ngai मुनि फमुंगदा योंग असिना तुम्लिबा असिना करिगी मनाक्ता इ तैरबा थांगसांग अमगा तामगा तादुना ले योंग असिना मयामगी मरक्ता लेतदुना मुनिगी असम मनुंगदा लेरिबा असिना करम तौबनु मुनिदो मफमसि थादोक्तुना सत्खरबा जाला जबनिका सेनापति फिबम अदु उबदा पाखतनरी वातानरी मुनि देवसी मफमसिदा करि तौरिबनु चंगसिनदुना येंगी मखोयनी तुंग हंदुना थोरै लापतकना मुनिदु उपना तादुना लैबा अदु उरक्लमी मुनि देवसी मफमसिदा करि तौरिबनु चंगसिनदुना येंगी मंगक्तु पुंतत तत्पदि नते इन मनाक अद्वाइदा अकंग नुंगुम तुंगदुना तादुना लेरमी इस करिनो मतौसिदि ओह हिपलिबा योंगजावसे अंगावबा सेनापति सोइदना ओइरमगनी महाक ओइगनी थांग अमगा ता अमगा मनाक्ता तारिबसे मुनिगी सापतगी अंगावबा सेनापति योंग ओनख्रबनी योंग असिना मुनि हाटपा ओइरमगनी योंग मयामना कीदुना उथक्ता लोटलिबसी महाकना थांग पाइदुना हाटके तौरमगनी सेनापति लाओ सोइद्रे योंगसी अंगावबा सेनापतिना ओनबनी उरी वारीना पुल्लगा पुख्रसे नत्रबदी योंग मयाम असे अवाफमदा सोइदना तारनी सांगलबा अकनबा उरी पाइदुना आश्रमदा तपना चंगलक्ले करमना पुनगनी नाथोख्रबदी अखोय करम तौनी मखोयनी चेनसिनदुना खोंगमांग खुबाम चेना पाइसिनदुना उरी वारीना पुनसिनख्रे मया खिगतुना मखुत्ता चिकपोय लाकपोय खेरक्लमी योंग चावदो योंग अदुना खोंग लावबदु ताबदा उथक्तगी योंग यामदु कीबना लोइरे नानथोक्तनबा निंथीना चेना पुनसिले सगोनगी साबनदा चेना पुनदुना थमलम्मी अदु फावबा योंग मयामदु तिंगक येंगदुना उथक्तले नहान मखै लाखिबा नुपी नुपा अनीदो हई हेक्तुना फमलगा साबादु उबदा योंग मयामदु अमुक कुमथरक्लमी नुमित पुमता तासिनख्रे पांगन याउद्रबा योंग अदु सुद्रेक नाद्रेक पुंदुना लैरे साबंदा महौसा तोनानबगा योंगनुबीगा लैबा मफम अदुदा लाक्तुना फमथरमी जबनिका सेनापति मतम अमदा योंगनुबीगा लैमिनखिबदा निंगसिंगलक्प्रा मफमसिदने सेनापतिना योंग अदुगा सांगलबा मतम लेलखिबा अदुबु ngasiदी सेनापतिना नुंसिना तौजबा योंग अदो नते इंगना चिकना कनासु खंगदना लैबगे नुआइबनी योंग अदुगी नुंसिबा मतौ अदुदा अयहाक युमदा हनमा कौखि अंगक्पा योंगनि खल्लु अदुबा महाक योंग ओइरमद्रे मियोइबा अमा ओइरम्मे अइना मागिदमक्ता वाजुरबा अदु हौजिति पुंकोक खोक्ले मजाइबे मसु यामना मतेंग पांगी अइना हौजिकसु निंगसिंगले अइना काउ सुंगम ngamlo सेनापतिना योंग अदुगिदमक्ता वाजबा खंजबा अदुगुमना अइनासु खंजै वाजै हाइबसे खंगबिरमलोय सेनापति करिगुंबा थांग तेनगी मरक्ता सेनापति सोकपा पनबा यावरबदी अइगोंदा सोकपगा चप मानना चाइनादो फंगनी अइ खंगी इतोमता चटपा यारोय हाइबा अइबु असोय ngam थोनिंगदे हाइबसु अइ खंगी अइना राजकुमारीबु मपोक असिगी कावबु सुंगम ngamlo कावबा ngamloy asi khakta hairaga अइना पेलमगनी खनब्रा मजाइबे मगी पेनबा नोंग नत्रगा नोंगमदि सोइदना थेंगले तुमलो हयंगा ताना चननबा अइदि तंबा यागनी थाजदे अइदि तुमनबा तौरगे राजकुमारी तुमबिरो सांगलबा हिंगसे अइदि ओइथोक लरोइदबा मंगलै बागता
ꯃꯪꯂꯥꯛꯅꯒꯗꯧꯔꯤ꯫ ꯔꯥꯖꯀꯨꯃꯥꯔꯤꯅ ꯍꯥꯏꯔꯤꯕꯁꯤꯡ ꯁꯦꯅꯥꯄꯇꯤꯅ ꯈꯪꯗꯕ ꯅꯠꯇꯦ꯫ ꯈꯪꯂꯕꯁꯨ ꯁꯦꯅꯥꯄꯇꯤ ꯇꯨꯡ ꯃꯥꯡ ꯌꯦꯡꯂꯒ ꯊꯕꯛ ꯇꯧꯕ ꯅꯨꯄꯥꯅꯤ꯫ ꯃꯇꯝꯅ ꯄꯨꯔꯛꯀꯅꯤ ꯑꯄꯥꯝꯕ ꯑꯅꯤꯡꯕ ꯄꯨꯝꯕ꯫ ꯀꯔꯤꯒꯤ ꯇꯍꯥꯔꯒꯅꯤ ꯃꯁꯤꯅꯤ ꯁꯦꯅꯥꯄꯇꯤꯒꯤ ꯋꯥꯈꯜ꯫ ꯇꯣꯅꯥꯟꯕꯗꯤ ꯏꯀꯨꯏ ꯀꯨꯏꯗꯅ ꯇꯨꯝꯈ꯭ꯔꯦ꯫ ꯔꯥꯖꯀꯨꯃꯥꯔꯤꯗꯤ ꯁꯦꯅꯥꯄꯇꯤꯕꯨ ꯃꯤꯠ ꯀꯨꯞꯇꯅ ꯌꯦꯡꯂꯗꯨꯅ ꯁꯥꯡꯂꯕ ꯋꯥꯈꯜꯒꯤ ꯃꯪꯂꯥꯟ ꯃꯪꯗꯨꯅ ꯂꯩꯖꯔꯝꯃꯤ꯫ ꯑꯣꯟꯊꯣꯛꯄ ꯔꯥꯖꯀꯨꯃꯥꯔꯤꯒꯤ ꯋꯥꯈꯜꯅꯤ꯫ ꯑꯍꯥꯟꯕꯗ ꯏꯆꯝ ꯆꯝꯅ ꯕꯟꯗꯤ ꯑꯃꯕꯨ ꯅꯨꯡꯁꯤꯔꯨꯕ꯫ ꯉꯁꯤꯗꯤ ꯕꯟꯗꯤ ꯑꯗꯨ ꯁꯦꯅꯥꯄꯇꯤ ꯑꯣꯏꯔꯦ꯫ ꯁꯦꯅꯥꯄꯇꯤ ꯑꯣꯏꯕꯗ ꯅꯠꯇꯅ ꯅꯤꯡꯊꯧ ꯐꯥꯎꯕ ꯑꯣꯏꯕ ꯌꯥꯕꯒꯤ ꯊꯥꯛꯇ ꯂꯩꯔꯕꯅꯤ꯫ ꯃꯃꯥ ꯃꯍꯥꯔꯥꯅꯤꯒꯤ ꯄꯤꯔꯛꯄ ꯏꯪꯒꯤꯠ ꯏꯔꯥꯡ ꯀꯌꯥ, ꯁꯦꯅꯥꯄꯇꯤꯒꯤ ꯐꯤꯕꯝ ꯃꯨꯔꯇꯤ ꯄꯨꯛꯆꯦꯜ ꯁꯦꯡꯕ ꯃꯌꯥꯝ ꯑꯁꯤꯅ ꯄꯨꯂꯞ ꯄꯨꯟꯁꯤꯟꯈꯤꯗꯨꯅ ꯃꯊꯣꯠ ꯀꯥꯔꯛꯄꯤ ꯂꯩꯁꯥꯕꯤ ꯑꯃꯗ ꯐꯥꯎꯔꯛꯄ ꯅꯨꯡꯁꯤꯕꯒꯤ ꯏꯍꯨꯟꯅ ꯃꯁꯥ ꯄꯨꯝꯕ ꯄꯨꯝꯊꯨꯝ ꯊꯨꯝꯍꯠꯈ꯭ꯔꯦ꯫ ꯅꯣꯡꯉꯥꯜꯂꯦ꯫ ꯁꯦꯅꯥꯄꯇꯤꯒ ꯔꯥꯖꯀꯨꯃꯥꯔꯤꯒ ꯀꯣꯅꯨꯡ ꯃꯥꯏꯀꯩ ꯇꯝꯂꯛꯂꯦ꯫ ꯂꯝꯕꯤꯗ ꯎꯍꯧꯕ ꯀꯥꯡꯕꯨꯅ ꯍꯥꯏꯅꯩ, ꯀꯔꯤꯒꯤꯅꯣ ꯁꯦꯅꯥꯄꯇꯤꯒꯤ ꯃꯖꯥꯏꯕꯦꯝꯃꯒꯅ ꯎꯃꯪꯗꯒꯤ ꯌꯣꯡꯖꯥꯎ ꯑꯃ ꯐꯥꯗꯨꯅ ꯄꯨꯔꯛꯂꯤꯕ? ꯀꯣꯅꯨꯡꯗ ꯊꯝꯅꯕ꯭ꯔꯥ? ꯅꯤꯡꯊꯤ ꯅꯨꯡꯉꯥꯏꯅꯁꯨ ꯄꯨꯕꯤꯗꯦ꯫ ꯎꯔꯤ ꯋꯥꯔꯤꯅ ꯄꯪꯄꯨꯟꯗ ꯄꯨꯜꯂꯒ ꯁꯒꯣꯜ ꯁꯥꯕꯟꯗ ꯄꯨꯟꯗꯨꯅ ꯊꯔꯥꯛ ꯊꯔꯥꯛ ꯌꯥꯟꯗꯨꯅ ꯄꯨꯔꯤꯕ? ꯀꯣꯅꯨꯡ ꯌꯧꯔꯦ꯫ ꯃꯅꯥꯏ ꯑꯅꯤ ꯑꯍꯨꯝꯗ ꯌꯣꯡ ꯑꯗꯨꯕꯨ ꯁꯔꯪ ꯑꯃꯗ ꯆꯦꯛꯁꯤꯟꯅ ꯊꯝꯗꯨꯅ ꯁꯣ ꯂꯣꯜꯍꯟꯈ꯭ꯔꯦ꯫ ꯌꯣꯡꯖꯥꯎ ꯑꯃ ꯎꯃꯪꯗꯒꯤ ꯐꯥꯗꯨꯅ ꯄꯨꯔꯛꯏ ꯇꯥꯕꯗ ꯅꯤꯡꯊꯧꯅ ꯃꯍꯥꯔꯥꯅꯤꯗ ꯀꯔꯤꯒꯤꯅꯣ ꯁꯦꯅꯥꯄꯇꯤꯅ ꯎꯃꯪꯗꯒꯤ ꯌꯣꯡ ꯑꯃ ꯐꯥꯔꯛꯂꯒ ꯁꯔꯪ ꯃꯅꯨꯡꯗ ꯊꯝꯂꯤꯕꯗꯤ? ꯑꯅꯥꯕ ꯌꯣꯡ ꯌꯥꯎꯔꯝꯂꯕ ꯖꯥꯠꯂꯥ? ꯃꯍꯥꯔꯥꯅꯤꯅ ꯃꯆꯥꯅ ꯄꯤꯖꯕꯅꯤ ꯀꯥꯗ ꯀꯔꯝꯕ ꯌꯣꯡꯅꯣ? ꯃꯁꯤꯕꯨ ꯎꯃꯪꯗ ꯍꯥꯟꯅ ꯂꯩꯕ ꯌꯣꯡꯂꯥ? ꯖꯕꯅꯤꯀꯥꯅ ꯐꯥꯗꯨꯅ ꯄꯨꯔꯛꯂꯤꯕ ꯌꯣꯡ ꯑꯁꯤ ꯑꯉꯥꯎꯕ ꯁꯦꯅꯥꯄꯇꯤꯗꯨꯅꯤ ꯍꯥꯏꯔꯝꯃꯤ꯫ ꯃꯍꯥꯔꯥꯅꯤ ꯉꯛꯂꯝꯃꯤ꯫ ꯅꯤꯡꯊꯧꯁꯨ ꯉꯛꯄꯅ ꯂꯣꯏꯔꯦ꯫ ꯅꯤꯡꯊꯧ ꯃꯍꯥꯔꯥꯅꯤ ꯂꯥꯛꯇꯨꯅ ꯌꯣꯡ ꯑꯗꯨ ꯌꯦꯡꯂꯔꯝꯃꯤ꯫ ꯅꯤꯡꯊꯧ ꯃꯍꯥꯔꯥꯅꯤ ꯎꯕꯗ ꯌꯣꯡꯗꯨꯅ ꯃꯌꯥ ꯈꯤꯒꯠꯇꯨꯅ ꯈꯣꯠꯅꯤꯡꯕꯅ ꯐꯟ ꯐꯟ ꯆꯣꯡꯗꯨꯅ ꯇꯧꯕ ꯑꯗꯨ ꯎꯔꯦꯗꯣ꯫ ꯐꯠꯇ꯭ꯔꯕ ꯁꯦꯅꯥꯄꯇꯤ, ꯅꯪꯅ ꯑꯩꯕꯨ ꯍꯥꯠꯀꯦ ꯊꯧꯔꯥꯡꯕ? ꯍꯧꯖꯤꯛꯇꯤ ꯅꯔꯝ ꯆꯠꯅ ꯌꯣꯡ ꯑꯣꯟꯗꯨꯅ ꯁꯥꯔꯪꯗ ꯁꯤꯕ ꯉꯥꯏꯕ ꯇꯥꯔꯦꯗꯣ꯫ ꯋꯥꯉꯥꯡ ꯑꯗꯨ ꯇꯥꯕꯗ ꯌꯣꯡ ꯑꯗꯨ ꯁꯥꯎꯕꯅ ꯃꯇꯥ ꯑꯃ ꯇꯧꯈ꯭ꯔꯦ꯫ ꯁꯥꯔꯪ ꯑꯗꯨ ꯅꯣꯝꯗꯨꯅ ꯃꯌꯥ ꯍꯤꯒꯠꯇꯨꯅ ꯁꯥꯎꯅ ꯁꯥꯔꯪ ꯑꯗꯨ ꯅꯝꯈꯥꯏꯒꯗꯕꯒꯤ ꯍꯣꯠꯅꯖꯔꯤ꯫ ꯂꯥꯏꯅꯤꯡꯕ ꯃꯨꯅꯤꯗ ꯂꯪꯖꯔꯨꯕꯒꯤ ꯌꯣꯡ ꯑꯣꯏꯅ ꯍꯤꯡꯕ ꯇꯥꯔꯦ꯫ ꯐꯠꯇ꯭ꯔꯕ ꯄꯥꯄꯤꯅꯤ, ꯀꯪꯁꯤ ꯁꯤꯍꯟꯒꯗꯕꯅꯤ, ꯃꯥꯒꯤ ꯆꯥꯅꯕ ꯃꯆꯤꯟꯖꯥꯛ ꯄꯤꯔꯣꯏꯗꯕꯅꯤ꯫ ꯋꯥꯍꯩꯁꯤꯡ ꯑꯗꯨ ꯇꯥꯕꯗ ꯌꯣꯡ ꯑꯗꯨ ꯋꯥ ꯉꯥꯡꯕ ꯊꯣꯛꯇꯕꯒꯤ ꯋꯥꯅꯤ, ꯂꯣꯏꯅ ꯈꯪꯕꯅꯤꯅ ꯁꯥꯎꯕꯅ ꯈꯨꯈꯥ ꯀꯥꯝꯂꯝꯃꯤ꯫ ꯃꯍꯥꯔꯥꯅꯤ ꯅꯤꯡꯊꯧ ꯆꯠꯈ꯭ꯔꯦ꯫ ꯌꯣꯡ ꯑꯗꯨꯅ ꯈꯜꯂꯤ, ꯑꯃꯨꯛꯇꯪ ꯅꯥꯟꯊꯣꯛꯂꯕꯗꯤ ꯅꯤꯡꯊꯧ ꯅꯪꯕꯨꯗꯤ ꯂꯦꯝꯅ ꯊꯥꯔꯣꯏ꯫ ꯂꯩꯕꯥꯛ ꯁꯔꯥ ꯁꯟꯈ꯭ꯔꯦ꯫ ꯑꯉꯥꯎꯕ ꯁꯦꯅꯥꯄꯇꯤ ꯑꯗꯨ ꯊꯤꯕ ꯈꯪꯗ꯭ꯔꯦ ꯇꯧꯕ ꯑꯗꯨ ꯎꯃꯪꯗ ꯌꯣꯡ ꯑꯣꯟꯗꯨꯅ ꯂꯩꯔ ꯃꯥꯜꯂꯦ꯫ ꯍꯧꯖꯤꯛꯇꯤ ꯀꯣꯅꯨꯡꯗ ꯁꯥꯒꯤ ꯁꯥꯔꯪꯗ ꯊꯝꯖꯤꯟꯈ꯭ꯔꯦꯌꯦ꯫ ꯈꯔ ꯑꯃꯅ ꯍꯥꯏꯅꯩ, ꯁꯦꯅꯥꯄꯇꯤꯕꯨ ꯌꯣꯡ ꯑꯣꯟꯕ ꯉꯝꯕ꯭ꯔꯅꯦ? ꯃꯗꯨ ꯑꯣꯏꯗꯕ ꯋꯥꯅꯤ꯫ ꯑꯗꯨꯒꯤꯕꯨꯗꯤ ꯂꯩꯃꯁꯨ ꯃꯇꯝ ꯀꯨꯏꯅ ꯌꯣꯡ ꯑꯣꯟꯗꯨꯅ ꯎꯃꯪꯗ ꯂꯩꯔꯝꯂꯕꯗꯨꯅꯤ꯫ ꯃꯁꯤꯒꯤ ꯌꯣꯡꯒꯤ ꯎꯃꯪꯁꯤ ꯖꯥꯠ ꯖꯥꯠꯅꯤ꯫ ꯇꯥꯍꯩꯗꯕ, ꯑꯣꯏꯊꯣꯛꯀꯅꯤ ꯊꯥꯖꯗꯕ ꯉꯥꯛꯇ꯫ ꯑꯃꯅ ꯍꯥꯏ, ꯑꯗꯨꯅꯕꯨ ꯌꯣꯡ ꯍꯥꯏꯕ ꯑꯁꯤꯗꯤ ꯁꯛꯇꯤ ꯂꯩꯕ, ꯇꯥꯏꯕꯪ ꯃꯤꯒꯤ ꯃꯃꯥꯡꯗ ꯍꯦꯛ ꯂꯩꯔꯤꯕ ꯖꯤꯕꯅꯤ ꯍꯥꯏꯅꯔꯤꯕ ꯑꯗꯨꯅꯤ꯫ ꯑꯩꯈꯣꯏꯁꯤ ꯌꯣꯡꯗꯒꯤ ꯑꯣꯜꯂꯛꯄꯅꯤ ꯍꯥꯏꯅꯔꯤꯕꯅꯤ ꯏꯄꯥ ꯏꯄꯨꯁꯤꯡꯅ꯫ ꯑꯉꯥꯡ ꯗꯁꯥ ꯁꯣꯟꯗꯝ ꯅꯥꯗꯝꯕꯗ ꯌꯣꯡꯒꯤ ꯃꯆꯤꯟꯖꯥꯛ ꯈꯨꯜꯂꯒ ꯑꯔꯦꯝꯕ ꯑꯗꯨ ꯃꯁꯥ ꯁꯣꯜꯂꯕ ꯏꯆꯥ ꯏꯁꯨꯗ ꯄꯤꯖꯕꯗ ꯅꯣꯡꯉꯥꯟꯕꯒ ꯃꯁꯥ ꯐꯩ ꯍꯥꯏꯅꯗ꯭ꯔꯥ? ꯌꯣꯡꯒꯤ ꯁꯪꯁꯥꯔꯁꯤ ꯃꯤꯑꯣꯏꯕꯅ ꯁꯪꯁꯥꯔꯒꯤ ꯃꯐꯝ ꯈꯨꯗꯤꯡꯗ ꯇꯣꯉꯥꯟ ꯇꯣꯉꯥꯟꯅ ꯈꯨꯟꯗꯥꯗꯨꯅ ꯂꯩꯕꯒꯨꯝ ꯌꯣꯡꯒꯤ ꯀꯥꯡꯂꯨꯞꯁꯤꯡ ꯁꯣꯏꯗꯅ ꯈꯨꯟꯗꯥꯔꯝꯒꯅꯤ꯫ ꯌꯣꯡꯒ ꯃꯤꯑꯣꯏꯕꯒ ꯂꯩꯅꯔꯤꯕ ꯃꯔꯤ ꯑꯁꯤ ꯌꯥꯝꯅ ꯅꯛꯈ꯭ꯔꯕꯖꯥꯠꯅꯤ꯫ ꯑꯗꯨꯒ ꯃꯁꯤꯒꯤ ꯎꯃꯪ ꯑꯁꯤꯗ ꯂꯩꯔꯤꯕ ꯌꯣꯡꯁꯤꯡ ꯑꯁꯤꯗꯤ ꯃꯆꯨ ꯁꯤꯠ ꯁꯤꯠ ꯅꯥꯜꯂꯒ ꯌꯦꯡꯕꯗ ꯂꯣꯏꯅ ꯐꯖꯩ, ꯅꯨꯡꯁꯤꯕ ꯐꯥꯎꯏ꯫ ꯑꯇꯣꯞ ꯑꯇꯣꯞꯄ ꯃꯐꯝꯗ ꯂꯩꯕ ꯌꯣꯡꯁꯤꯡꯗꯤ ꯃꯁꯛꯁꯨ ꯊꯤ, ꯃꯣꯠꯁꯨ ꯃꯣꯠꯂꯤ, ꯌꯦꯡꯕꯗ ꯍꯪꯒꯣꯏꯕ ꯐꯥꯎꯕ ꯌꯥꯎꯏ꯫ ꯑꯗꯨꯕꯨꯗꯤ ꯑꯩꯈꯣꯏ ꯃꯤꯑꯣꯏꯕꯁꯨ ꯃꯤ ꯉꯥꯛꯇ ꯑꯣꯏꯔꯕꯁꯨ ꯀꯨꯆꯨ ꯃꯥꯟꯅꯗꯦ, ꯂꯣꯟ ꯃꯥꯟꯅꯗꯦ, ꯁꯛ ꯐꯖꯕ ꯀꯥꯡꯂꯨꯞ ꯑꯃ, ꯁꯛ ꯌꯥꯝꯅ ꯊꯤꯕ ꯀꯥꯡꯂꯨꯞ ꯑꯃ ꯂꯩꯔꯤꯕꯅꯤ꯫ ꯃꯤꯑꯣꯏꯕꯒꯤ ꯃꯔꯛꯇ ꯌꯥꯝꯅ ꯁꯥꯊꯤꯕ, ꯏꯪꯕ, ꯇꯞꯄ, ꯑꯐꯕ ꯐꯠꯇꯕ ꯀꯥꯡꯂꯨꯞ ꯂꯩꯕꯒꯨꯝ ꯌꯣꯡꯁꯤꯡꯒꯤ ꯃꯔꯛꯇꯁꯨ ꯑꯐꯕ ꯑꯊꯤꯕ ꯐꯖꯕ ꯂꯩꯔꯤꯕꯅꯤ꯫ ꯌꯣꯡꯗ ꯇꯥꯊꯤ ꯇꯥꯑꯣꯏꯅ ꯇꯧꯕ,
खोंगना कौबीबा चैना फुबीबा तौहैदे मंगोंदा बर नीबदा फंगदनिंगाई लेते हाइनरिबनी अमन हाय लेबाकसिगी सेनापतिना योंगी उमंगदा हाना लेरमी माना योंगसिंगबो यामना लुना तौबगी वारी ताकी करिगिनो माना योंगजाव अमबु फारगा सारंगदा थमजिल्ले हारिबसिबो मदु उमंग अदुगी योंगसिंगदा ताथी तौइना तौबा अतोप उमंगदगी तानथोरक्लबा मथोंग हुक्तबा योंग ओइरमगनी योंगी मरमददी अखोइगी लेबाकी सेनापति से फजना खंगलमगनी मादी सही कया योंगसिंग हाइरा सारगा मपुनसी लेलक्लबनी अमन हाय योंगदगी ngaktani थोरैबा अफा फत्ता पुंबा अदुना योंग ताथी तौइना तौबा फत्ते मादी मियोइबना पूजा तौनगदबा जीवा मनी खरा लैरगदी पावसे मथंग मथंग तारकनी फारेबा योंग अदुगी वारी वाखोंग पुंबा लोइना खंगलखिनी अदुनदी योंगी उमंगसी अफाबा उमंग फत्तबा उमंग हाइना खाइदोकपा यादे मियोइबा अखोइना फावबा थबक तौरबदी योंगना फत्तबा दंदी फंगनबा ताबनी मियोइबा अखोइना अमुक पोकलगा अमुक सीबा नाइरबसो मियोइबा हाइबा अखोइगी जात असी मुतपा लैररोय अदुमना सही सा कया मालेम मसिदा लैरि मखै योंगी कांगलुपसो मुतपा लैररोय